Hey everyone, welcome back. ꯃꯌꯥꯝ ꯄꯨꯝꯅꯃꯛꯄꯨ ꯇꯔꯥꯝꯅ ꯑꯣꯛꯆꯔꯤ꯫ ꯃꯌꯥꯝ, ꯉꯁꯤꯒꯤꯁꯤꯗꯤ ꯄꯥꯔꯇꯤꯒꯤ ꯚ꯭ꯂꯣꯒ ꯑꯣꯏꯗꯣꯏꯅꯤ꯫ ꯄꯥꯔꯇꯤꯗ ꯆꯠꯂꯨꯕꯒꯤ ꯃꯥꯒꯤ ꯕꯦꯁ ꯐ꯭ꯔꯦꯟ ꯑꯃ ꯌꯥꯝ ꯂꯨ ꯇꯤꯟꯅꯕ, ꯃꯩꯇꯩꯕꯨꯗꯤ ꯅꯠꯇꯦ, ꯑꯗꯨ ꯑꯣꯏꯔꯁꯨ ꯌꯥꯝ ꯂꯨ ꯇꯤꯟꯅꯩ, ꯑꯗꯨꯒꯤ ꯃꯥꯏ ꯃꯆꯦ ꯂꯨꯍꯣꯡꯕ꯫ ꯉꯥ ꯊꯣꯡꯕ ꯆꯥꯗꯣꯔꯤꯃꯤ, ꯉꯥ ꯊꯣꯡꯕ꯫ ꯅꯣꯡꯃꯥꯏꯖꯤꯡ ꯅꯨꯃꯤꯠꯀꯤ ꯕꯖꯥꯔꯅꯤ ꯁꯤ꯫ ꯐꯥꯗꯣꯛ ꯕꯖꯥꯔꯅꯤ ꯂꯧꯔꯨꯔꯤꯅꯤ꯫ ꯏꯟꯖꯥꯡ ꯅꯥꯄꯤ꯫ ꯁꯤꯗꯅ ꯉꯥ ꯂꯩꯔꯦ꯫ ꯀꯔꯤ ꯉꯥꯅꯣ ꯌꯦꯡꯉꯁꯤ꯫ ꯉꯥꯃꯥꯏꯁꯤ ꯀꯌꯥ ꯄꯤ ꯍꯥꯏꯕ? ꯇꯥꯡꯉꯤꯅꯦ꯫ ꯇꯥꯡꯗꯦꯍꯦ꯫ ꯉꯥꯃꯥꯏꯁꯤ 80 ꯑꯣꯏ ꯇꯥꯡꯗ꯭ꯔꯣ? ꯇꯥꯡꯗꯦ꯫ ꯌꯥꯝꯃꯤꯁꯦ ꯎꯔꯕ? ꯑꯩꯈꯣꯏ ꯁꯨꯛ ꯆꯥꯎꯕꯗꯅꯤ ꯌꯥꯝꯃꯤ, 50 ꯌꯥꯝꯃꯤ꯫ ꯄꯤ ꯂꯩꯗꯣ꯫ ꯑꯣ꯫ ꯉꯥꯁꯦ ꯁꯨꯛ ꯌꯥꯝ ꯂꯩꯁꯜꯂꯛꯏ ꯀꯩꯒꯤꯅꯣ? ꯉꯥꯁꯦ ꯂꯤꯛꯄꯅ꯫ ꯉꯥꯁꯦ ꯉꯥ ꯊꯥꯎ ꯃꯔꯨꯝꯁꯨ ꯌꯥꯎꯔꯤꯅꯦ꯫ ꯀꯦꯖꯤ 2 ꯈꯛꯇꯪ ꯍꯦꯟꯇꯛ ꯇꯧꯕꯅꯤ꯫ ꯀꯦꯖꯤ 2 ꯍꯦꯜꯂꯦ ꯍꯥꯏꯔꯣ? ꯃꯀꯨ ꯑꯃ ꯄꯨꯔꯥ ꯂꯣꯏꯔꯝꯃꯦ, ꯀꯥꯏꯗꯅꯣ? ꯃꯔꯨꯝ ꯌꯥꯎꯔꯦ꯫ ꯃꯔꯨꯝ ꯌꯥꯎꯔꯦ, ꯊꯥꯎ ꯌꯥꯝ ꯌꯥꯎꯔꯛꯄꯅꯦ, ꯊꯥꯎ꯫ ꯌꯥꯝ ꯅꯩꯔꯨꯅꯨ, ꯊꯥꯎꯁꯦ ꯇꯣꯉꯥꯟ ꯊꯝꯃꯨ꯫ ꯊꯥꯎ ꯌꯦꯡꯉꯤꯅꯦ, ꯊꯥꯎꯁꯦ꯫ ꯊꯥꯎꯁꯦ꯫ ꯁꯤ ꯃꯈꯥꯗꯁꯨ ꯂꯩꯕꯅꯤ ꯇꯣꯉꯥꯟ꯫ ꯀꯩꯅꯣ, ꯑꯃꯨꯕꯗꯣ ꯂꯧꯊꯣꯛꯈ꯭ꯔꯕꯅꯤ, ꯑꯈꯥꯕꯗꯣ꯫ ꯍꯣꯏ, ꯍꯣꯏ꯫ ꯉꯥꯁꯤꯡ ꯂꯩꯔꯦꯁꯦ, ꯍꯥꯎꯔꯅꯤ꯫ ꯀꯨꯏꯔꯦ ꯉꯥꯁꯤꯡꯒ ꯆꯥꯗꯕ꯫ ꯄꯄꯥꯗꯤ ꯉꯥꯁꯤꯡ ꯄꯥꯝꯖꯗꯦ꯫ ꯑꯩꯈꯣꯏꯗꯤ ꯉꯥꯁꯤꯡ ꯄꯥꯝꯃꯤ꯫ ꯑꯩꯈꯣꯏꯗꯤ ꯑꯗꯨꯝ꯫ ꯁꯤꯗ ꯇꯣꯉꯥꯟ ꯊꯝꯃꯝꯃꯨ꯫ ꯂꯥꯛꯀꯦꯀꯣ꯫ ꯃꯥꯒꯤ ꯒꯥꯖꯣꯔ ꯑꯝꯇ ꯒꯣꯖꯥꯗ ꯄꯤꯖꯔꯨꯒꯦ ꯑꯝꯇ꯫ ꯊꯥꯎꯁꯦ ꯂꯧꯔꯒꯅꯦ, ꯐꯖꯅꯅꯦ ꯍꯥꯟꯖꯟꯅ ꯊꯝꯅꯕ꯫ ꯉꯥꯁꯦ ꯉꯧꯈꯠꯅꯕꯒꯤ ꯇꯧꯔꯒꯦ꯫ ꯉꯁꯪ ꯉꯥꯡꯉꯤꯁꯦ ꯌꯦꯡꯉꯨ, ꯂꯣꯀꯦꯜ ꯉꯥꯁꯤꯡꯅꯤꯅ꯫ ꯁꯤ ꯆꯥꯝꯃꯒ ꯉꯧꯅꯕꯩ ꯇꯧꯔꯒꯦ꯫ ꯉꯥ ꯊꯥꯎꯁꯨ ꯍꯥꯏꯐꯦꯠ ꯌꯥꯝꯃꯦ, ꯃꯔꯨꯝꯁꯨ ꯌꯥꯎꯔꯃꯤꯅ꯫ ꯁꯤ ꯃꯔꯨꯝꯅꯤ, ꯁꯤꯅ ꯊꯥꯎ ꯂꯩꯔꯦ꯫ ꯁꯦ ꯉꯥꯁꯨ ꯑꯗꯨꯝ ꯉꯧꯕ ꯍꯧꯒꯠꯂꯦ, ꯑꯗꯨꯒ ꯂꯣꯀꯦꯜꯅꯤꯅꯅꯦ ꯀꯥꯝꯈꯠꯂꯤꯁꯦ ꯌꯦꯡꯉꯨ ꯉꯥꯁꯦ꯫ ꯑꯗꯣ ꯉꯧꯕ ꯂꯣꯏꯁꯤꯜꯂꯛꯑꯒ ꯃꯆꯜꯁꯦ ꯑꯗꯨꯝ ꯃꯦꯊꯤꯅ ꯇꯧꯔꯒ ꯌꯩꯔꯒ ꯇꯧꯅ ꯊꯣꯡꯉꯦ꯫ ꯑꯗꯨꯒ ꯃꯆꯜꯁꯦ ꯌꯥꯝꯗꯤ ꯌꯥꯝꯃꯦ, ꯃꯆꯜꯁꯤꯡ ꯍꯥꯞꯄ ꯄꯥꯝꯅꯩꯌꯦꯕ ꯑꯩꯈꯣꯏ ꯌꯨꯝꯁꯤꯗ ꯁꯤꯒ꯫ ꯑꯗꯨꯗꯨꯒꯤ ꯃꯁꯤꯡꯒꯥꯁꯤꯅ ꯄꯄꯟꯒꯤ ꯏꯔꯣꯝꯕ ꯇꯧꯅꯤ, ꯄꯥꯟ ꯏꯔꯣꯝꯕꯒꯤꯅꯤ ꯍꯥꯞꯄꯤꯁꯦ꯫ ꯑꯗꯨꯒ ꯍꯤꯟꯖꯥꯡꯗ ꯑꯗꯨꯝ ꯁꯧꯍꯜꯂ ꯂꯧꯊꯣꯛꯇꯣꯏꯅꯤ, ꯀꯣꯟꯅ ꯏꯔꯣꯜꯂꯝꯗꯥꯏꯗ ꯂꯧꯊꯣꯛꯑꯅꯤ꯫ ꯃꯨꯂꯥꯁꯨ ꯁꯤꯗ ꯂꯩꯔꯦ꯫ ꯃꯆꯜ ꯃꯌꯥꯝꯁꯦ ꯍꯥꯞꯄ ꯐꯖꯅ ꯊꯣꯡꯊꯔꯅꯤ ꯍꯧꯖꯤꯛ꯫ ꯃꯔꯨꯝꯁꯤꯅꯅꯦ ꯑꯗꯨꯝ ꯍꯤꯟꯖꯥꯡꯗꯣ ꯁꯧꯒꯠꯂꯒ ꯊꯥꯗꯔꯅꯤ꯫ ꯏꯁꯤꯡ ꯍꯥꯞꯄꯒ ꯁꯧꯒꯠꯂꯛꯄꯩꯗꯨꯒ ꯃꯔꯨꯝꯁꯦ ꯑꯗꯨꯝ ꯊꯥꯗꯔꯒ ꯑꯗꯨꯝ ꯊꯣꯡꯉꯗꯧꯕꯅꯦ ꯁꯨꯃꯥꯏꯅ꯫ ꯑꯗꯣ ꯑꯩ ꯑꯗꯨꯝ ꯃꯇꯦꯛ ꯃꯇꯦꯛ ꯑꯗꯨꯝ ꯂꯧꯖꯔꯦ ꯃꯌꯥꯝꯁꯤꯒ꯫ ꯃꯆꯜꯁꯨ ꯉꯧꯕ ꯍꯧꯔꯦ꯫ ꯃꯆꯜ ꯃꯌꯥꯝꯁꯦ ꯉꯥꯏꯍꯥꯛ ꯉꯧꯔꯦ꯫ ꯉꯥꯏꯍꯥꯛ ꯉꯧꯔ ꯃꯇꯨꯡꯗ ꯃꯔꯣꯏ ꯃꯆꯨ ꯃꯌꯥꯝꯁꯦ ꯍꯥꯞꯄꯦ꯫ ꯑꯗꯨꯒ ꯑꯗꯨꯝ ꯁꯨꯃꯥꯏꯅ ꯑꯗꯨꯝ ꯊꯣꯡꯉꯦ ꯃꯌꯥꯝ꯫ ꯉꯁꯤꯒꯤ ꯉꯥꯁꯦ ꯃꯣꯔꯣꯛ ꯆꯥꯃꯣꯁ 4 ꯍꯥꯞꯄꯤꯅꯤ꯫ ꯃꯣꯔꯣꯛ ꯆꯥꯃꯣꯁ 4 ꯍꯥꯞꯄꯁꯨ ꯁꯥꯗꯦ ꯉꯁꯤꯒꯤ ꯉꯁꯤ ꯍꯤꯟꯖꯥꯡꯁꯦ꯫ ꯃꯣꯔꯣꯛ ꯌꯥꯝ ꯁꯥꯖꯤꯟꯈꯤꯗꯦꯕ꯫ ꯑꯗꯣ ꯈꯪꯗꯦ ꯀꯔꯤꯒꯤꯅꯣ, ꯃꯆꯜ ꯌꯥꯝ ꯇꯧꯔꯤꯔꯥ ꯀꯩꯅꯣ꯫ ꯑꯗꯨꯝꯕꯨꯗꯤ ꯍꯥꯎꯕꯗꯤ ꯍꯥꯎꯈ꯭ꯔꯦ ꯑꯗꯨꯝ꯫ ꯃꯆꯜ ꯃꯌꯥꯝꯁꯦ ꯃꯨꯜꯂꯛꯄꯩ ꯀꯥꯟꯗꯨꯗ ꯏꯁꯤꯡꯒ ꯍꯥꯞꯅ ꯐꯖꯅ ꯁꯧꯔꯦ꯫ ꯁꯦ ꯃꯔꯨꯝꯒ ꯊꯥꯗꯅ ꯂꯣꯏꯔꯕꯅꯦꯕ꯫ ꯑꯗꯨꯒ ꯑꯩ ꯉꯥꯏꯍꯥꯛꯀ ꯁꯧꯍꯜꯂ ꯃꯇꯨꯡꯗ ꯊꯨꯝꯁꯦ ꯍꯥꯞꯄꯅꯤ꯫ ꯑꯗꯨ ꯂꯣꯏꯔꯒ ꯑꯃꯨꯛ ꯉꯥꯏꯍꯥꯛ ꯁꯧꯍꯜꯂ ꯑꯗꯨꯝ ꯊꯥꯡꯊꯔꯦ꯫ ꯑꯗꯣ ꯑꯗꯨꯝ ꯊꯥꯡꯊꯔꯝꯗꯥꯏꯗꯁꯨ ꯑꯗꯨꯝ ꯃꯔꯣꯏ ꯈꯔꯕꯨꯗꯤ ꯑꯗꯨꯝ ꯊꯥꯛꯈꯤ꯫ ꯑꯗꯣ ꯑꯍꯥꯟꯕꯗ ꯌꯥꯝꯅ ꯍꯦꯟꯅ ꯄꯨꯔꯥ ꯍꯤꯟꯖꯥꯡꯗꯨꯒꯤ ꯑꯣꯏꯅ ꯃꯔꯣꯏꯗꯣ ꯄꯨꯔꯥ ꯅꯝꯅ ꯍꯥꯞꯇ꯭ꯔꯦꯕ꯫ ꯑꯗꯣ ꯁꯨꯃꯥꯏꯅ ꯇꯧꯔꯦ, ꯑꯗꯨꯝ ꯍꯥꯎꯈ꯭ꯔꯦ ꯍꯤꯟꯖꯥꯡꯁꯦ꯫ ꯑꯗꯨꯒ ꯑꯩꯈꯣꯏ ꯍꯧꯖꯤꯛ ꯊꯣꯛꯂꯛꯑꯦ ꯄꯥꯔꯇꯤ ꯆꯠꯄꯒꯤ ꯁꯣꯞꯄꯤꯡ ꯇꯧꯕ, ꯒꯤꯐ ꯇꯧꯅꯕꯒꯤ ꯀꯔꯤ ꯂꯩꯁꯤꯒꯦ ꯍꯥꯏꯅ ꯏꯕꯥꯅꯤ ꯑꯗꯨꯝ ꯊꯣꯛꯂꯛꯑꯦ꯫ ꯑꯗꯨꯒ ꯑꯁꯤꯒꯤ ꯚꯤꯗꯤꯑꯣꯁꯦ ꯃꯌꯥꯝ ꯂꯦꯠ ꯑꯣꯏꯔꯦ ꯐꯖꯅ꯫ ꯁꯤꯒꯤ ꯂꯨꯍꯣꯡꯕꯗꯁꯨ ꯍꯥꯏꯔꯛꯄꯗꯣ ꯆꯠꯍꯧꯗ꯭ꯔꯦ꯫ ꯑꯗꯣ ꯂꯨꯍꯣꯡꯕꯗꯁꯨ ꯄꯨꯔꯛꯇꯦ, ꯄꯥꯔꯇꯤꯗꯗꯤ ꯄꯨꯔꯛꯎ ꯀꯥꯏꯅ ꯍꯥꯏꯔꯛꯄꯗꯣ ꯑꯗꯨꯝ ꯆꯠꯂꯦ꯫ ꯑꯩꯈꯣꯏ ꯄꯥꯔꯇꯤꯗ ꯄꯤꯅꯕ, ꯒꯤꯐ ꯄꯤꯅꯕꯒꯤ ꯁꯣꯞꯄꯤꯡ ꯊꯣꯛꯄꯅꯤ ꯑꯩꯒ ꯃꯥꯒꯁꯦ꯫ ꯑꯗꯣ ꯑꯗꯨꯝ ꯃꯄꯥꯟ ꯊꯣꯛꯂꯛꯄꯒꯁꯨ ꯆꯥꯛ ꯂꯥꯝꯃꯦ꯫ ꯆꯥꯛ ꯂꯥꯝꯗꯅ KFCꯗ ꯑꯣꯏꯅ ꯆꯪꯉꯦ ꯗꯥꯏꯔꯦꯛ꯫ ꯁꯦ, ꯄꯦꯔꯤ ꯄꯦꯔꯤꯁꯨ ꯌꯥꯎꯔꯦ, ꯋꯤꯡꯁ ꯌꯥꯎꯔꯦ, ꯂꯦꯒ ꯄꯤꯁ ꯂꯣꯏ ꯌꯥꯎꯔꯦ꯫ ꯁꯦ, ꯑꯁꯤ ꯂꯧꯔꯦ꯫ ꯑꯗꯨꯒ ꯑꯁꯤ ꯆꯥꯔ ꯃꯇꯨꯡꯗ ꯏꯕꯥꯅꯤ ꯁꯣꯞꯄꯤꯡꯒꯤ ꯊꯣꯛꯑꯗꯧꯔꯝꯃꯤ꯫ ꯑꯗꯣ ꯑꯩꯁꯦ ꯑꯗꯨꯝ ꯅꯥꯇꯣꯟꯁꯦ ꯈꯔ ꯈꯣꯡꯉꯦ, ꯂꯣꯛ ꯑꯔꯨꯝ ꯄꯥꯏꯈꯠꯂꯛꯄꯒꯤꯅꯦ꯫ ꯅꯨꯡꯉꯥꯏꯇ꯭ꯔꯦ ꯏꯁꯥꯁꯦ꯫ ꯑꯗꯨꯗꯨꯒꯤ ꯚꯣꯏꯁ ꯑꯣꯚꯔ ꯉꯥꯡꯉꯤꯁꯤꯁꯨ ꯀꯩꯅꯣꯝ ꯇꯧꯔꯦ, ꯅꯨꯡꯉꯥꯏꯇ꯭ꯔꯦ꯫ ꯏꯈꯣꯡ ꯈꯣꯡꯗꯅ ꯃꯈꯣꯟꯒꯁꯦ ꯀꯩꯅꯣꯝ ꯇꯧꯔꯦ꯫ ꯑꯗꯨꯝ ꯃꯌꯥꯝꯅ ꯏꯒꯅꯣꯔ ꯇꯧꯕꯤꯌꯨ꯫ ꯑꯗꯨꯒ ꯑꯗꯨꯝ ꯑꯩꯅ ꯚꯤꯗꯤꯑꯣꯁꯤꯁꯨ ꯂꯧꯕ ꯃꯇꯝꯗꯅꯦ, ꯃꯇꯦꯛ ꯃꯇꯦꯛ ꯂꯧꯕꯅꯤꯅ ꯒꯥꯔꯤꯗꯁꯨ ꯆꯠꯂꯤ, ꯑꯗꯣ ꯃꯇꯦꯛ ꯃꯇꯦꯛ ꯑꯗꯨꯝ ꯋꯥ ꯑꯃꯐꯥꯎ ꯉꯥꯡꯗ꯭ꯔꯦꯕꯀꯣ꯫ ꯑꯗꯨꯒꯤ ꯀꯩꯝꯇ ꯒ꯭ꯌꯥꯟ ꯇꯥꯔꯔꯣꯏ, ꯚꯤꯗꯤꯑꯣꯗꯁꯨ ꯅꯨꯡꯉꯥꯏꯔꯔꯣꯏꯅ ꯋꯥꯔꯤ ꯃꯈꯣꯡꯁꯨ ꯀꯩꯝ ꯈꯪꯗ꯭ꯔꯦ꯫ ꯑꯗꯨꯗꯨꯒꯤ ꯑꯩꯅ ꯑꯗꯨꯝ ꯚꯣꯏꯁꯁꯦ ꯑꯗꯨꯝ ꯍꯥꯞꯄꯕꯅꯤ ꯃꯌꯥꯝ꯫ ꯑꯁꯣꯏꯕ ꯌꯥꯎꯔꯁꯨ ꯑꯗꯨꯝ ꯉꯥꯛꯄꯤꯌꯨ꯫ ꯍꯣꯔꯦꯟ ꯄꯥꯔꯇꯤꯗ ꯒꯤꯐ ꯇꯧꯅꯕ ꯍꯥꯏꯅ꯫ ꯑꯩꯈꯣꯏ ꯉꯁꯤ ꯄꯥꯔꯇꯤꯒꯤ ꯃꯥꯏ ꯃꯃꯥꯟꯅꯕꯒꯤ ꯃꯆꯦ ꯂꯨꯍꯣꯡꯕ, ꯃꯆꯦꯒꯤ ꯄꯥꯔꯇꯤꯗ ꯁꯤ ꯑꯣꯏꯅ ꯄꯤꯔꯅꯤ꯫ ꯁꯤ ꯐꯣꯟ ꯁꯥꯔꯤꯁꯦ 1150 ꯍꯥꯏ꯫ ꯑꯗꯣ ꯁꯤ ꯑꯣꯏꯅ ꯇꯧꯗꯣꯔꯦ꯫ ꯍꯣꯔꯦꯟ ꯆꯠꯂꯅꯤ, ꯆꯠꯂꯝꯗꯥꯏꯗ ꯑꯃꯨꯛ ꯌꯦꯡꯃꯤꯟꯅꯔꯁꯤ꯫ ꯉꯁꯤ ꯅꯣꯡꯃꯥꯏꯖꯤꯡꯅꯤꯅ ꯑꯩꯁꯦ ꯄꯥꯔꯂꯔ ꯆꯪꯒꯦ ꯇꯧꯕ, ꯄꯥꯔꯂꯔ ꯑꯃꯐꯥꯎ ꯍꯥꯡꯗꯦ꯫ ꯀꯦꯕꯒꯤꯁꯤꯗꯤ ꯑꯩꯅ ꯑꯗꯨꯝ ꯁꯣꯔꯠꯄꯨꯗꯤ ꯊꯥꯡꯒꯠꯈꯤꯕ ꯀꯨꯏꯔꯕꯅꯦꯕ, ꯑꯣꯔꯒꯦꯟꯖꯥꯒꯤ ꯗꯨꯄꯠꯇꯥ ꯏꯟꯅ ꯆꯠꯄꯒꯤ ꯆꯦ ꯁꯨꯄ꯭ꯔꯤꯌꯥꯗꯒꯤ ꯂꯧꯕꯅꯦꯕ, ꯗ ꯌꯨꯅꯤꯛ ꯏꯊꯤꯛ ꯍꯥꯏꯅ ꯂꯩꯕꯅꯦ ꯄꯦꯖꯇꯨꯁꯨ꯫ ꯑꯩꯅ ꯑꯗꯨꯝ ꯚꯤꯗꯤꯑꯣꯗ ꯏꯟꯁꯇꯥꯗꯁꯨ ꯍꯥꯞꯆꯈ꯭ꯔꯕꯅꯦ, ꯀꯨꯏꯔꯦ, ꯍꯥꯏꯗꯤ ꯄꯥꯔꯇꯤ ꯆꯠꯄꯒꯗꯤ ꯑꯗꯨꯝ ꯍꯥꯞꯆꯈ꯭ꯔꯦ, ꯅꯣꯡꯃ ꯅꯤꯅꯤ ꯃꯇꯨꯡꯗꯔ ꯀꯩꯅꯣ ꯑꯞꯂꯣꯗ ꯇꯧꯈꯤꯕꯅꯦꯕ꯫ ꯑꯗꯨꯒ ꯑꯩꯅ ꯄꯥꯔꯇꯤꯒꯤ ꯕ꯭ꯂꯣꯒ ꯍꯥꯞꯄꯁꯤꯗꯤ ꯌꯥꯝꯅ ꯂꯦꯠ ꯑꯣꯏꯔꯒ ꯍꯥꯞꯄꯦ, ꯀꯥꯎꯕꯨ ꯀꯥꯎꯔꯦ ꯍꯥꯏꯕ ꯇꯥꯔꯦ꯫ ꯑꯩꯅ ꯑꯗꯨꯝ ꯌꯦꯡꯉꯨꯕꯗ ꯊꯥꯡꯒꯠꯇ꯭ꯔꯤ ꯍꯥꯏꯅ ꯈꯪꯅꯤꯡ ꯅꯤꯡꯁꯤꯡꯉꯛꯄꯀꯣ꯫ ꯑꯗꯣ ꯑꯣꯔꯒꯦꯟꯖꯥꯒꯤ ꯗꯨꯄꯠꯇꯥꯁꯦ ꯗꯤꯖꯥꯏꯟ ꯑꯦꯟ ꯀꯂꯔ ꯀ꯭ꯋꯥꯂꯤꯇꯤ ꯂꯣꯏꯅ ꯄꯥꯝꯖꯔꯦ ꯆꯤꯆꯦꯒꯤꯁꯦ ꯌꯥꯝꯅ꯫ ꯑꯗꯣ ꯃꯌꯥꯝ ꯑꯩ ꯗꯤꯁꯀ꯭ꯔꯤꯞꯁꯟꯗ ꯂꯣꯏ ꯍꯥꯞꯆꯔꯝꯒꯦ꯫ ꯑꯗꯨꯒ ꯑꯩꯅ ꯉꯁꯤ ꯀꯦꯕꯒꯤ ꯌꯥꯝꯅ ꯌꯨꯁ ꯇꯧꯕꯗ ꯑꯩꯅ ꯌꯥꯝ ꯅꯨꯡꯉꯥꯏꯖꯕ ꯄꯣꯠ ꯆꯩꯁꯤꯡꯗꯨꯁꯨ ꯑꯗꯨꯝ ꯗꯤꯁꯀ꯭ꯔꯤꯞꯁꯟꯗ ꯍꯥꯞꯆꯔꯝꯒꯦ꯫ ꯃꯌꯥꯝꯅ ꯑꯗꯨꯝ ꯄꯥꯝꯕꯤꯔꯒꯗꯤ ꯑꯗꯨꯝ ꯂꯤꯡꯇꯨꯒ ꯆꯪꯉꯒ ꯑꯗꯨꯝ ꯑꯣꯔꯗꯔ ꯇꯧꯕ ꯌꯥꯒꯅꯤ꯫ ꯑꯗꯣ ꯍꯧꯖꯤꯛ ꯑꯩꯈꯣꯏ ꯄꯥꯔꯇꯤ ꯇꯧꯔꯤ ꯃꯐꯝꯁꯤꯁꯨ ꯌꯧꯔꯦ, ꯁꯤꯜꯆꯔ ꯀꯁꯥꯔ ꯀ꯭ꯂꯕꯇꯅꯦ ꯂꯣꯀꯦꯁꯟꯁꯦ꯫ ꯑꯗꯣ ꯑꯗꯨꯝ ꯌꯦꯡꯉꯁꯦ ꯃꯌꯥꯝ, ꯉꯁꯤ ꯄꯥꯔꯇꯤ ꯀꯃꯥꯏ ꯀꯃꯥꯏ ꯇꯧꯕ ꯑꯗꯨꯝ ꯌꯦꯡꯃꯤꯟꯅꯔꯁꯦ꯫ ꯃꯤ ꯈꯨꯇꯤꯟꯁꯦ꯫ ꯑꯩ ꯖꯜꯖꯤꯔꯥ ꯑꯣꯏꯅ ꯂꯧꯔꯅꯤ꯫ हाँ, बस, बस। ꯃꯥꯁꯦ ꯁꯔꯚ ꯇꯧꯔꯨꯔꯦꯌꯦ, ꯑꯁꯤꯁꯦ ꯑꯗꯨꯝ ꯇꯧꯔꯒꯦ꯫ नहीं, नहीं, हो गया। ꯐꯤꯁ ꯐꯤꯡꯒꯔ ꯑꯃꯈꯛ ꯂꯧꯔꯒꯦ꯫ ꯐꯤꯁ ꯐꯤꯡꯒꯔ ꯈꯛ, ꯑꯣꯟꯂꯤ ꯋꯥꯟ ꯄꯤꯁ꯫ एक ही देना। मूंग दाल। ꯃꯨꯡ ꯗꯥꯜꯒꯤ꯫ ꯑꯃꯨꯛꯀ ꯂꯧꯗꯣꯏ꯫ ꯁꯣꯝꯗꯩ ꯎꯕ꯭ꯔꯥ ꯌꯦꯡꯉꯨ꯫ ꯁꯤꯗ ꯎꯗꯦ ꯐꯖꯅ꯫ ꯁꯤꯗꯩꯁꯤ ꯆꯥꯕ ꯊꯛꯄ ꯑꯣꯏꯔꯒꯅꯦ, ꯃꯄꯥꯟꯗ ꯂꯨꯍꯣꯡꯕ, ꯁꯤꯒ, ꯁꯤꯒ, ꯁꯤꯒ꯫ ꯀꯅꯥꯒꯤ? ꯕꯣꯁ꯫ ꯕꯣꯁ ꯍꯥꯏꯗꯤ ꯅꯣꯏꯒꯤ? ꯔꯥꯖ ꯕꯣꯁ, ꯗꯗꯥꯒꯤ ꯀꯩꯅꯣꯗꯣ꯫ ꯑꯧ, ꯑꯧ꯫ ꯁꯤꯒ꯫ ꯑꯧ, ꯑꯧ, ꯁꯣꯝꯒꯤ ꯒ꯭ꯔꯥꯎꯟꯁꯤꯒ? ꯑꯁꯤ ꯃꯈꯥꯏ ꯒ꯭ꯔꯥꯎꯟꯁꯤꯒ ꯐꯖꯅ ꯇꯧꯅ꯫ ꯃꯈꯥꯏ ꯒ꯭ꯔꯥꯎꯟꯗ ꯄꯤꯖ ꯄꯤꯊꯛ? ꯃꯅꯨꯡꯗꯅ ꯂꯨꯍꯣꯡꯕ? ꯃꯅꯨꯡꯗꯅ ꯆꯥꯕ ꯊꯛꯄ ꯐꯖꯅ, ꯃꯄꯥꯟꯗꯅ ꯂꯨꯍꯣꯡꯕ? ꯁ꯭ꯇꯥꯔꯇꯔ꯫ ꯁ꯭ꯇꯥꯔꯇꯔ ꯃꯄꯥꯟꯗ? ꯁ꯭ꯇꯥꯔꯇꯔ ꯆꯥꯕꯗ ꯃꯅꯨꯡꯗꯅ ꯆꯥꯛ ꯆꯥꯕ꯫ ꯔꯥꯖ ꯕꯣꯁꯀꯤꯔꯣ ꯂꯨꯍꯣꯡꯕꯗ ꯅꯪꯅ ꯃꯩ ꯇꯥꯏ ꯍꯥꯏꯗꯣ? ꯑꯩꯈꯣꯏꯁꯦ ꯄꯨꯡꯂꯣꯏ ꯂꯣꯏꯔꯦ꯫ ꯁ꯭ꯇꯥꯔꯇꯔꯗꯣ ꯆꯥꯕꯗ ꯃꯕꯨꯛ ꯊꯟꯅ ꯆꯥ ꯂꯣꯏꯁꯤꯟ ꯉꯝꯗꯦ, ꯁ꯭ꯇꯥꯔꯇꯔꯗꯣ ꯆꯥꯕꯗ꯫ ꯑꯩꯈꯣꯏꯁꯦ ꯄꯨꯡꯂꯣꯏ ꯂꯣꯏꯔꯦ, ꯍꯧꯖꯤꯛ ꯍꯜꯂꯅꯤ꯫ ꯑꯗꯣ ꯃꯌꯥꯝ, ꯉꯁꯤꯒꯤ ꯚꯤꯗꯤꯑꯣꯁꯦ ꯃꯇꯥꯡꯁꯤꯗ ꯑꯗꯨꯝ ꯂꯣꯏꯁꯤꯟꯖꯔꯒꯦ꯫ ꯅꯦꯛꯁ ꯚꯤꯗꯤꯑꯣꯗ ꯌꯥꯝꯅ ꯐꯅꯔꯁꯤ꯫ ꯑꯩꯁꯨ ꯏꯁꯥꯒ ꯅꯨꯡꯉꯥꯏꯔꯒ ꯐꯖꯅ ꯇꯧꯅ ꯃꯊꯪꯗ ꯚ꯭ꯂꯣꯒ ꯅꯝꯖꯔꯛꯑꯒꯦ꯫ ꯕꯥꯏ ꯕꯥꯏ꯫